ꯀꯩꯅꯣ ꯁꯤꯗ ꯀꯩꯗꯧꯔꯤꯅꯣ ꯅꯪ? ꯀꯩꯅꯣ ꯅꯣꯏ ꯑꯅꯤꯗꯤ ꯖꯨꯔꯥꯒ ꯁꯥꯔꯒ ꯆꯞ ꯃꯥꯟꯅꯅ ꯌꯦꯡꯕꯗ ꯅꯣꯏ ꯑꯅꯤꯁꯦ ꯃꯤꯅꯥꯏ ꯌꯥꯝ ꯃꯥꯜꯂꯤꯅꯦꯍꯦ ꯅꯣꯏ ꯑꯅꯤꯁꯦ꯫ ꯍꯩ! ꯄꯥꯏꯔꯤꯕꯁꯦ ꯀꯔꯤ ꯃꯥꯟꯒꯦ? ꯅꯃꯥꯏ ꯅꯃꯤꯠ ꯈꯪꯗꯒꯩ ꯊꯣꯝꯖꯤꯜꯂꯒꯦ꯫ ꯑꯩꯈꯣꯏꯕꯨ ꯃꯤꯅꯥꯏ ꯃꯥꯜꯂꯦꯕ ꯅꯪ ꯍꯧꯖꯤꯛꯀꯤꯗꯣ? ꯍꯩ! ꯃꯥꯜꯂꯤ ꯌꯥꯝꯅ꯫ ꯅꯣꯏ ꯁ꯭ꯋꯥꯏ ꯂꯩꯀꯥꯏꯒꯤ ꯍꯧꯅꯕꯤ ꯁꯪꯒꯠ ꯁꯪꯒꯠꯇꯅ ꯉꯥꯡꯕꯗꯣ ꯏꯝꯐꯥꯜ ꯂꯩꯀꯥꯏ ꯃꯆꯥ ꯑꯩꯉꯣꯟꯗꯗꯤ ꯌꯥꯔꯣꯏꯍꯦ꯫ ꯏꯝꯐꯥꯜ ꯃꯆꯥ ꯃꯥꯟꯗꯦꯗ ꯏꯕꯣ ꯅꯪꯗꯤ꯫ ꯍꯨꯔꯥꯟꯕ ꯃꯥꯜꯂꯤꯗ꯫ ꯏꯁ, ꯑꯩꯕꯨ ꯍꯨꯔꯥꯟꯕ ꯀꯥꯏ꯫ ꯍꯩ, ꯅꯣꯏꯅꯤ ꯈꯨꯄꯥꯡ ꯐꯥꯕ ꯊꯥꯖꯤꯜꯂꯨꯔꯥ? ꯁꯤꯗꯤ ꯊꯤ ꯎꯁꯤꯠꯇ꯭ꯔꯦꯍꯦ꯫ ꯅꯣꯏ ꯅꯪ ꯑꯩꯈꯣꯏ ꯂꯩꯀꯥꯏꯗ ꯀꯩꯗꯧ ꯂꯥꯛꯏꯅꯣ? ꯀꯃꯥꯏꯒꯁꯦ? ꯁꯤꯗ ꯃꯁꯛ ꯃꯇꯧ ꯐꯖꯕ ꯂꯦꯝꯕꯤꯅ ꯑꯃ ꯅꯣꯏ ꯁ꯭ꯋꯥꯏ ꯈꯨꯡꯒꯪꯗ ꯈꯔ ꯉꯥꯟꯕ ꯑꯃ ꯂꯩꯗꯅ, ꯅꯣꯏ ꯈꯪꯉꯝꯒꯅꯤ꯫ ꯀꯔꯤ? ꯁꯤꯗꯤ ꯎꯁꯤꯠꯇ꯭ꯔꯦꯍꯦ꯫ ꯃꯁꯤ, ꯍꯩ! ꯂꯦꯝꯕꯤ ꯑꯃ ꯎꯔꯛꯀꯅꯤ꯫ ꯂꯦꯝꯕꯤ ꯑꯗꯨ ꯀꯩꯅꯣ? ꯑꯩꯒꯤꯁꯨ ꯃꯇꯝ ꯂꯥꯛꯈꯤꯅꯤꯗ꯫ ꯑꯩꯒꯤꯁꯨ ꯃꯇꯝ ꯂꯥꯛꯈꯤꯅꯤ꯫ ꯂꯧꯔꯣ꯫ ꯑꯩꯈꯣꯏ ꯕꯥ ꯊꯣꯛꯂꯛꯑꯦ ꯍꯥꯏꯕ꯫ ꯉꯥꯛꯇꯪ ꯉꯥꯏꯍꯟꯕꯗ ꯅꯪ ꯉꯝꯗ꯭ꯔꯕꯣ? ꯀꯩ ꯃꯇꯥꯡꯅꯣ ꯈꯪꯗꯦꯅꯦ꯫ ꯊꯣꯛꯂꯛꯑꯦ ꯍꯥꯏꯕ꯫ ꯕꯦꯕꯤ, ꯑꯝꯇ ꯉꯥꯏꯈꯣꯅꯦ꯫ ꯀꯥꯏ ꯆꯠꯇꯣꯏꯅꯣ? ꯊꯕꯛ ꯑꯃ ꯆꯠꯂꯨꯒꯦ ꯇꯧꯕꯅꯦ꯫ ꯑꯣ, ꯑꯗꯣ ꯑꯩꯅ ꯍꯥꯏꯕꯗꯣ ꯅꯪ ꯀꯩ ꯈꯜꯂꯤꯒꯦ? ꯅꯪꯅ ꯍꯥꯏꯕ ꯍꯥꯏꯗꯤ? ꯅꯪ ꯄꯥꯝꯃꯦ ꯍꯥꯏꯈꯤꯕꯗꯣ ꯅꯪ ꯑꯗꯨꯒꯤ ꯔꯤꯄ꯭ꯂꯥꯏ ꯄꯤꯈꯤꯔꯣꯏꯗ꯭ꯔꯣ? ꯂꯩꯀꯥꯏꯒꯤ ꯏꯕꯨꯡ ꯑꯣꯏꯔꯗꯤꯅꯦ, ꯂꯩꯀꯥꯏꯒꯤ ꯏꯕꯨꯡ ꯑꯣꯏꯅ ꯑꯗꯨꯝ ꯂꯩꯌꯣ꯫ ꯀꯩꯅꯣ ꯂꯩꯀꯥꯏꯒꯤ ꯅꯆꯟ ꯅꯆꯦꯗ ꯅꯪꯅ ꯑꯁꯨꯛ ꯌꯥꯝ ꯃꯤꯠꯌꯦꯡ ꯇꯥꯅ ꯆꯜꯂꯤꯁꯤꯕꯣ? ꯑꯦꯔꯥ, ꯅꯨꯄꯤꯗ ꯑꯗꯨꯌꯥꯝꯗꯤ ꯇꯥꯈꯠꯂꯛꯀꯅꯨꯗ꯫ ꯅꯉꯣꯟꯗ ꯄꯥꯝꯃꯤ ꯅꯨꯡꯁꯤ ꯍꯥꯏꯕꯁꯤꯕꯣ ꯍꯅꯨꯕꯤꯗ ꯍꯥꯏꯒꯗ꯭ꯔꯣ? ꯑꯩꯒꯤꯁꯦ ꯂꯩꯁꯥꯕꯤ ꯅꯉꯣꯟꯗ ꯍꯥꯏꯕ ꯋꯥꯅꯤ꯫ ꯆꯥꯎꯈꯠꯄ ꯅꯠꯇꯤꯌꯦ, ꯈꯪꯉꯕ? ꯋꯥꯈꯜ ꯇꯥꯅꯕ ꯍꯥꯏꯕꯅꯦ꯫ ꯅꯣꯡꯉꯥꯟꯕꯗꯩ ꯅꯨꯃꯤꯠ ꯇꯥꯕ ꯐꯥꯎꯕ ꯑꯗꯨꯝ ꯃꯤꯔꯦꯝ ꯑꯣꯏꯔ ꯂꯩꯕ ꯅꯣꯏꯗ ꯑꯩꯅ ꯀꯃꯥꯏꯅ ꯌꯥꯗꯣꯏꯅꯣ? ꯑꯩ ꯅꯈꯨꯠꯇ ꯍꯥꯝꯗ ꯄꯤꯖꯒꯦ ꯇꯧꯕꯅꯤꯅꯦ꯫ ꯍꯦꯔꯥ, ꯁꯤ ꯅꯨꯄꯤꯁꯦ ꯁꯛꯇꯤ ꯐꯖꯅ ꯀꯥꯏꯌꯦ ꯃꯁꯦ꯫ ꯄꯥꯈꯠꯂꯦꯁꯦ꯫ ꯑꯩ, ꯅꯪꯗꯤ ꯐꯥꯔꯒꯗꯤ ꯂꯧꯔꯅꯤꯍꯦ, ꯎꯄꯥꯏ ꯂꯩꯇꯦ꯫